ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯗ, ꯍꯧꯖꯤꯛꯇ ꯐꯪꯕ ꯑꯞꯗꯦꯠ ꯑꯃꯗ ꯃꯌꯥꯝꯗ ꯊꯝꯖꯔꯝꯒꯦ꯫ ꯌꯥꯝꯅ ꯅꯨꯡꯉꯥꯏꯕ ꯄꯥꯎ ꯑꯃ ꯍꯥꯏꯔꯒꯗ꯭ꯔꯥ, Higher Secondary Examination 2021, Council of Higher Secondary Education ꯃꯅꯤꯄꯨꯔꯅ ꯀꯟꯗꯛ ꯇꯧꯈꯤꯕ ꯑꯗꯨꯒꯨꯝꯕ ꯃꯅꯤꯄꯨꯔꯒꯤ ꯀ꯭ꯂꯥꯁ 12ꯀꯤ ꯑꯦꯛꯖꯥꯝꯁꯤ, ꯃꯥꯒꯤ ꯔꯤꯖꯜꯠꯁꯤ likely to be declared on 24/07/2021ꯅꯦ꯫ ꯂꯥꯛꯂꯤꯕ ꯖꯨꯂꯥꯏꯒꯤ ꯇꯥꯡ 24ꯗ ꯑꯦꯛꯖꯥꯝꯁꯀꯤ ꯔꯤꯖꯜꯠꯁꯤ ꯍꯥꯏꯗꯣꯛꯄ ꯌꯥꯅ ꯂꯩꯔꯦ ꯍꯥꯏꯕꯅꯤ꯫ ꯑꯗꯨꯒ ꯃꯌꯥꯝ, ꯁꯤꯒꯤ ꯔꯤꯖꯜꯠꯁꯤ ꯃꯌꯥꯝꯅ ꯑꯞꯗꯦꯠ ꯑꯃ ꯁꯨꯝ ꯆꯦꯛ ꯇꯧꯅꯤꯡꯕ ꯇꯥꯔꯒꯁꯨ ꯋꯦꯕꯁꯥꯏꯠ ꯃꯌꯥꯝꯅ ꯊꯝꯖꯔꯝꯒꯦ꯫ manresult.nic.inꯗ ꯆꯪꯕꯤꯔꯀꯥꯟꯗ ꯃꯌꯥꯝ ꯆꯦꯛ ꯇꯧꯕꯤꯕ ꯌꯥꯒꯅꯤ꯫ manresults.nic.inꯗ ꯆꯪꯕꯤꯔꯀꯥꯟꯗ ꯃꯌꯥꯝ ꯆꯦꯛ ꯇꯧꯕꯤꯌꯨ꯫ ꯑꯗꯨ ꯃꯁꯨꯝ ꯃꯈꯥ ꯆꯠꯊꯖꯔꯛꯄ ꯑꯣꯏꯅ ꯑꯇꯣꯞꯄ ꯃꯔꯨꯑꯣꯏꯕ ꯄꯥꯎ ꯃꯌꯥꯝ ꯄꯤꯖꯒꯦ, ꯃꯌꯥꯝ ꯂꯣꯏꯐꯥꯎ ꯇꯥꯃꯤꯟꯅꯁꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ ꯑꯃꯨꯛ ꯄ꯭ꯔꯣꯐꯦꯁꯔ ꯑꯦꯟ ꯂꯣꯀꯦꯟꯗ꯭ꯔꯣꯕꯨ MUꯒꯤ VC ꯑꯣꯏꯅ ꯍꯥꯞꯂꯛꯈ꯭ꯔꯦ꯫ ꯃꯇꯝ ꯀꯨꯏꯅꯗꯒꯤ ꯍꯥꯡꯗꯨꯅ ꯂꯥꯛꯂꯕ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ, MUꯒꯤ ꯍꯤꯁꯇꯣꯔꯤ ꯗꯤꯄꯥꯔꯠꯃꯦꯟꯗ ꯍꯦꯗ ꯑꯣꯏꯔꯤꯕ ꯄ꯭ꯔꯣꯐꯦꯁꯔ ꯑꯦꯟ ꯂꯣꯀꯦꯟꯗ꯭ꯔꯣꯕꯨ VC ꯑꯣꯏꯅ ꯍꯥꯞꯂꯛꯈ꯭ꯔꯦ꯫ Ministry of Education Under Secretary Bijoy ꯀꯨꯃꯥꯔꯅ ꯃꯍꯥꯛꯄꯨ VC ꯑꯣꯏꯅ ꯈꯨꯗꯛꯇꯒꯤ ꯐꯝ ꯄꯨꯅꯅꯕ ꯑꯣꯔꯗꯔ ꯑꯗꯨ ꯊꯣꯛꯂꯛꯈꯤꯕꯅꯤ꯫ ꯑꯣꯔꯗꯔ ꯑꯗꯨꯒꯤ ꯃꯇꯨꯡ ꯏꯟꯅ Manipur University Act 2005ꯀꯤ ꯃꯇꯨꯡ ꯏꯟꯅ ꯆꯍꯤ 5 VC ꯑꯣꯏꯅ ꯆꯥꯔꯖ ꯄꯨꯅꯅꯕ ꯈꯪꯍꯜꯂꯛꯈꯤꯕꯒ ꯂꯣꯏꯅꯅ ꯈꯨꯗꯛꯇꯒꯤ ꯆꯥꯔꯖ ꯄꯨꯅꯅꯕ ꯈꯪꯍꯜꯂꯛꯈꯤꯕꯅꯤ ꯍꯥꯏꯅꯁꯨ ꯄꯜꯂꯤ꯫ ꯑꯇꯣꯞꯄ ꯄꯥꯎ ꯑꯃꯅ, ꯀꯃꯥꯟꯗꯔ ꯌꯥꯎꯅ NLBF 23 surrender ꯇꯧꯈ꯭ꯔꯦ꯫ ꯑꯁꯥꯝꯒꯤ ꯎꯗꯜꯒꯨꯔꯤ ꯗꯤꯁꯇ꯭ꯔꯤꯛꯇ ꯅꯦꯁꯅꯦꯜ ꯂꯤꯕꯔꯦꯁꯟ ꯐ꯭ꯔꯟꯠ ꯑꯣꯐ ꯕꯣꯗꯣꯂꯦꯟꯒꯤ ꯀꯃꯥꯟꯗꯔ ꯌꯥꯎꯅ ꯀꯥꯗꯔ 23 ꯈꯨꯠꯂꯥꯏ ꯊꯥꯗꯣꯛꯇꯨꯅ ꯁꯔꯀꯥꯔꯗ ꯆꯪꯖꯈ꯭ꯔꯦ꯫ ꯑꯁꯥꯝ ꯁꯔꯀꯥꯔ ꯑꯃꯗꯤ ꯕꯣꯗꯣꯂꯦꯟꯒ ꯁꯤꯖꯐꯥꯌꯔ ꯑꯦꯀꯣꯔꯗꯀꯤ ꯆꯨꯊꯤ ꯇꯧꯅꯈꯤꯕ ꯑꯗꯨꯒꯤ ꯃꯈꯥ ꯇꯥꯔꯛꯄ ꯑꯣꯏꯅ ꯀꯃꯥꯟꯗꯔ ꯌꯥꯎꯅ ꯕꯣꯗꯣꯂꯦꯟꯒꯤ ꯀꯥꯗꯔ 23 ꯑꯗꯨ ꯈꯨꯠꯂꯥꯏ ꯊꯥꯗꯣꯛꯇꯨꯅ ꯁꯔꯀꯥꯔꯗ ꯆꯪꯖꯈꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯆꯦꯡ ꯁꯨꯅ ꯌꯦꯟꯗꯕꯒꯤ ꯏꯔꯥꯡ ꯍꯧꯈ꯭ꯔꯦ꯫ ꯃꯣꯏꯔꯥꯡ ꯀꯦꯟꯗ꯭ꯔꯒꯤ ꯃꯅꯨꯡ ꯆꯟꯕ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 6 ꯏꯁꯂꯥꯃꯥꯕꯥꯗꯇ ꯆꯠꯂꯤꯕ ꯖꯨꯂꯥꯏ ꯊꯥꯒꯤ ꯅꯞꯁꯥꯒꯤ ꯆꯦꯡ ꯑꯁꯤ ꯃꯤꯑꯣꯏ ꯑꯃꯗ ꯆꯦꯡ ꯀꯦꯖꯤ 4 4 ꯈꯛꯇꯃꯛ ꯄꯤꯔꯦ, ꯀꯦꯖꯤ 5 5 ꯁꯨꯅ ꯄꯤꯗ꯭ꯔꯦ, ꯂꯣꯏꯅꯅ ꯆꯦꯡ ꯁꯨꯅ ꯄꯤꯗ꯭ꯔꯤꯕ ꯐꯥꯎꯕ ꯒꯣꯗꯥꯎꯟꯗ ꯊꯝꯒꯅꯤ ꯍꯥꯏꯗꯨꯅ ꯊꯝꯈ꯭ꯔꯒ ꯉꯔꯥꯡ ꯅꯨꯃꯤꯗꯥꯡ ꯑꯊꯦꯡꯕꯗ ꯄꯨꯂꯤꯁ ꯇꯤꯝ ꯑꯃ ꯂꯥꯛꯂꯒ ꯆꯦꯡ ꯍꯣꯟꯗꯣꯛꯈ꯭ꯔꯦ ꯍꯥꯏꯅ ꯀꯥꯔꯗ ꯍꯣꯜꯗꯔꯁꯤꯡꯅ ꯍꯧꯔꯛꯇꯨꯅ ꯉꯔꯥꯡ ꯅꯨꯃꯤꯗꯥꯡ ꯏꯔꯥꯡ ꯊꯣꯛꯈ꯭ꯔꯦ꯫ ꯉꯁꯤ ꯑꯌꯨꯛ ꯀꯥꯔꯗ ꯍꯣꯜꯗꯔꯁꯤꯡ ꯅꯨꯄꯤ ꯅꯨꯄꯥ ꯀꯌꯥ ꯍꯧꯔꯛꯇꯨꯅ ꯄꯨꯜꯂꯕ ꯃꯇꯨꯡ ꯆꯦꯡ ꯁꯨꯅ ꯐꯪꯍꯟꯕꯤꯌꯨ, ꯂꯥꯏꯔꯕ ꯃꯤꯌꯥꯝꯒꯤ ꯍꯛ ꯃꯠꯄꯤꯒꯅꯨ ꯍꯥꯏꯅ ꯈꯣꯜꯂꯥꯎ ꯀꯌꯥ ꯂꯥꯎꯈꯤ꯫ ꯊꯧꯗꯣꯛ ꯑꯗꯨꯒꯤ ꯃꯇꯥꯡꯗ ꯀꯥꯔꯗ ꯍꯣꯜꯗꯔ ꯑꯃ ꯑꯣꯏꯔꯤꯕꯤ ꯅꯨꯔ ꯖꯍꯟꯅ ꯐꯣꯡꯗꯣꯛꯈꯤꯕꯗ, ꯂꯥꯏꯔꯕꯒꯤ ꯍꯛ ꯃꯠꯄꯤꯒꯅꯨ, ꯂꯩꯉꯥꯛꯅ ꯂꯥꯏꯔꯕꯁꯤꯡꯒꯤ ꯄꯤꯔꯛꯄ ꯆꯦꯡ ꯃꯁꯤꯡ ꯁꯨꯅ ꯐꯪꯍꯟꯕꯤꯌꯨ, ꯂꯩꯉꯥꯛꯅ ꯄꯤꯔꯛꯄ ꯆꯦꯡ ꯑꯦꯖꯦꯟꯠꯅ ꯃꯈꯣꯏꯒꯤ ꯀꯩꯗꯒꯤ ꯀꯣꯠꯂꯒ ꯄꯤꯕꯒꯨꯝ ꯉꯥꯡꯕ ꯇꯧꯕꯤꯒꯅꯨ ꯍꯥꯏꯈꯤ꯫ ꯑꯣꯜ ꯀ꯭ꯋꯥꯛꯇꯥ ꯀꯣꯑꯣꯔꯗꯤꯅꯦꯇꯤꯡ ꯀꯃꯤꯇꯤꯒꯤ ꯄ꯭ꯔꯁꯤꯗꯦꯟꯠ ꯎꯃꯔ ꯅꯣꯡꯖꯩꯅ ꯐꯣꯡꯗꯣꯛꯈꯤꯕꯗ, ꯑꯣꯜ ꯀ꯭ꯋꯥꯛꯇꯥ ꯀꯣꯑꯣꯔꯗꯤꯅꯦꯇꯤꯡ ꯀꯃꯤꯇꯤꯒꯤ ꯀꯟꯁꯇꯤꯇ꯭ꯌꯨꯠ ꯕꯣꯗꯤ ꯑꯃ ꯑꯣꯏꯔꯤꯕ ꯀ꯭ꯋꯥꯛꯇꯥ ꯏꯁꯂꯥꯃꯥꯕꯥꯗ ꯌꯨꯊ ꯗꯤꯕꯂꯞꯃꯦꯟꯠ ꯑꯣꯔꯒꯅꯥꯏꯖꯦꯁꯟ, KIDO, ꯑꯃꯗꯤ ꯀ꯭ꯋꯥꯛꯇꯥ ꯃꯨꯍꯝꯃꯗꯤꯌꯥ ꯌꯨꯊ ꯀ꯭ꯂꯕꯀꯤ ꯑꯦꯔꯤꯌꯥꯗ ꯑꯁꯤꯒꯨꯝꯕ ꯊꯧꯗꯣꯛ ꯊꯣꯛꯄ ꯇꯔꯥꯏꯅ ꯂꯧꯗꯦ ꯍꯥꯏꯔꯤ꯫ ꯃꯔꯝ ꯑꯁꯤꯅ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 8 ꯅꯠꯇꯅ ꯀ꯭ꯋꯥꯛꯇꯥꯒꯤ ꯃꯐꯝ ꯈꯨꯗꯤꯡꯃꯛ ꯀꯃꯤꯇꯤꯅ ꯆꯦꯡ ꯑꯦꯖꯦꯟꯠ ꯐꯦꯌꯔ ꯄ꯭ꯔꯥꯏꯁ ꯁꯣꯞꯁꯤꯡꯒꯤ ꯃꯊꯛꯇ ꯃꯤꯠꯌꯦꯡ ꯆꯪꯂꯒꯅꯤ, ꯃꯤꯌꯥꯝꯗ ꯆꯦꯡ ꯁꯨꯅ ꯐꯪꯍꯟꯅꯕ ꯍꯣꯠꯅꯔꯒꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ NSCN-Kꯒꯤ ꯀꯦꯗꯔ ꯑꯃ ꯐꯥꯔꯦ꯫ ꯍꯦꯗꯀ꯭ꯋꯥꯔꯇꯔ 21ꯁꯨꯕ ꯁꯦꯛꯇꯔ ꯑꯃꯗꯤ ꯏꯟꯁꯄꯦꯛꯇꯔ ꯖꯦꯅꯔꯦꯜ ꯑꯁꯥꯝ ꯔꯥꯏꯐꯜ ꯏꯁꯀꯤ ꯃꯤꯠꯌꯦꯡ ꯃꯈꯥꯗ ꯉꯔꯥꯡ ꯑꯌꯨꯛ ꯄꯨꯡ 8ꯒ ꯃꯤꯅꯤꯠ 15 ꯔꯣꯝ ꯇꯥꯕ ꯃꯇꯝꯗ ꯖꯤꯔꯤꯕꯥꯝ ꯃꯅꯤꯄꯨꯔꯒ ꯌꯨꯝꯊꯪꯅꯅ ꯂꯩꯔꯤꯕ ꯖꯤꯔꯤꯘꯥꯠ ꯀꯁꯥꯔ ꯗꯤꯁꯇ꯭ꯔꯤꯛꯀꯤ ꯅꯝꯗꯥꯏꯂꯣꯡ ꯈꯨꯜꯗ ꯖꯤꯔꯤꯕꯥꯝꯒꯤ ꯀꯗꯝꯇꯂꯥꯗ ꯂꯩꯕ AR ꯕꯇꯥꯂꯤꯌꯟꯅ ꯑꯈꯟꯅꯕ ꯄꯥꯎ ꯑꯃ ꯐꯪꯕꯗꯒꯤ ꯑꯣꯄꯔꯦꯁꯟ ꯆꯠꯊꯕꯗ NSCN-Kꯒꯤ ꯁꯦꯜꯐ ꯁ꯭ꯇꯥꯏꯜ ꯁꯥꯔꯖꯦꯟꯠ ꯇꯥꯂꯨꯡ ꯄꯥꯎ, ꯆꯍꯤ 30, ꯑꯄꯣꯛꯄ ꯗꯤꯅꯥꯡ, ꯇꯃꯦꯡꯂꯣꯡ ꯗꯤꯁꯇ꯭ꯔꯤꯛꯀꯤ ꯇꯧꯁꯦꯝ ꯁꯕ ꯗꯤꯕꯤꯖꯟꯗꯒꯤꯅꯤ ꯍꯥꯏꯔꯤ꯫ ꯐꯥꯔꯕ ꯃꯤꯑꯣꯏ ꯑꯁꯤꯗꯒꯤ .22 mmꯒꯤ ꯄꯤꯁꯇꯣꯜ ꯑꯃꯗꯤ ꯀꯥꯞꯄ ꯌꯥꯔꯤꯕ ꯃꯔꯨ ꯃꯉꯥꯒ ꯀꯣꯟꯅꯅ ꯐꯥꯔꯕ ꯃꯇꯨꯡ ꯒꯦꯔꯤꯘꯥꯠ PSꯇ ꯃꯈꯥ ꯇꯥꯕ ꯊꯕꯛ ꯂꯧꯈꯠꯅꯕ ꯁꯤꯟꯅꯈ꯭ꯔꯦ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯇ꯭ꯔꯦꯟ ꯌꯧꯁꯤꯜꯂꯛꯇ꯭ꯔꯤꯉꯩꯗ ꯃꯩꯇꯩ ST status ꯑꯣꯏꯍꯟꯒꯗꯕꯅꯤ, ꯗꯤꯃꯥꯟ ꯀꯃꯤꯇꯤ꯫ ꯃꯅꯤꯄꯨꯔꯒꯤ ꯌꯦꯜꯍꯧꯃꯤꯁꯤꯡꯒꯤ ꯃꯅꯨꯡꯗ ꯑꯃ ꯑꯣꯏꯔꯤꯕ ꯃꯤꯇꯩ ꯃꯩꯇꯩꯕꯨ ꯏꯟꯗꯤꯌꯥꯒꯤ ꯀꯟꯁꯇꯤꯇ꯭ꯌꯨꯁꯟ ꯀꯟꯁꯇꯤꯇ꯭ꯌꯨꯁꯟꯒꯤ ꯃꯈꯥꯗ ꯌꯦꯜꯍꯧꯃꯤ ꯑꯣꯏꯕꯒꯤ ꯆꯥꯅꯕ ꯉꯥꯛꯂꯧ ꯄꯤꯅꯅꯕ ꯁꯦꯗꯨꯜ ꯇ꯭ꯔꯥꯏꯕ ꯂꯤꯁ ꯆꯜꯍꯟꯒꯗꯕꯅꯤ ꯍꯥꯏꯗꯨꯅ ꯀꯨꯏꯅꯗꯒꯤ ꯑꯀꯟꯕ ꯏꯍꯧ ꯍꯧꯗꯨꯅ Scheduled Tribe Demand Committee of ꯃꯅꯤꯄꯨꯔꯒꯤ ꯂꯨꯆꯤꯡ ꯃꯈꯥꯗ ꯃꯤꯇꯩ ꯃꯩꯇꯩ ꯃꯤꯌꯥꯝꯅ ꯃꯅꯤꯄꯨꯔ ꯑꯃꯗꯤ ꯏꯟꯗꯤꯌꯥ ꯂꯩꯉꯥꯛꯇ ꯇꯛꯁꯤꯟꯗꯨꯅ ꯂꯥꯛꯂꯤ ꯍꯥꯏꯅ ꯁꯦꯗꯨꯜ ꯇ꯭ꯔꯥꯏꯕ ꯗꯤꯃꯥꯟ ꯀꯃꯤꯇꯤꯒꯤ ꯆꯦꯔꯣꯜ ꯑꯃꯗ ꯈꯪꯍꯜꯂꯛꯂꯤ꯫ ꯆꯦꯔꯣꯜ ꯑꯗꯨꯅ ꯃꯈꯥ ꯇꯥꯔꯗꯨꯅ ꯗꯤꯃꯥꯟ ꯀꯃꯤꯇꯤꯒꯤ ꯈ꯭ꯋꯥꯏꯗꯒꯤ ꯃꯔꯨ ꯑꯣꯏꯕꯗꯤ ꯃꯤꯇꯩ ꯃꯩꯇꯩꯁꯤꯡꯅ ꯇꯝꯄꯥꯛꯇ ꯈꯨꯟꯗꯥꯔꯤꯕ ꯂꯝꯗ ꯌꯦꯜꯍꯧꯃꯤ ꯅꯠꯇꯕꯁꯤꯡꯗ ꯂꯝ ꯂꯩꯕ ꯌꯣꯟꯕ ꯌꯥꯗꯕꯒꯤ ꯀꯟꯁꯇꯤꯇ꯭ꯌꯨꯁꯟꯅ ꯄꯤꯕ ꯉꯥꯛꯂꯧ ꯑꯗꯨꯅꯤ꯫ ꯃꯃꯥꯡꯗ ST ꯗꯤꯃꯥꯟ ꯀꯃꯤꯇꯤꯅ No ST status, no rail line ꯍꯥꯏꯕ ꯈꯣꯡꯖꯪ ꯀꯌꯥ ꯆꯠꯊꯗꯨꯅ ꯂꯥꯛꯂꯤ꯫ ꯊꯧꯃꯤ ꯀꯌꯥ ꯄꯨꯂꯤꯁꯅ ꯐꯥꯕ ꯌꯥꯎꯈ꯭ꯔꯕꯅꯤ꯫ ꯖꯤꯔꯤꯕꯥꯝꯗ ꯃꯤꯇꯣꯞꯅ MLA ꯑꯣꯏꯕ ꯌꯥꯎꯔꯤ꯫ ꯃꯅꯤꯄꯨꯔꯗ ꯇ꯭ꯔꯦꯟ ꯌꯧꯁꯤꯜꯂꯛꯄꯗ ꯂꯝꯗꯝ ꯑꯁꯤꯗ ꯃꯤꯇꯣꯞꯅ ꯆꯪꯁꯤꯜꯂꯛꯇꯨꯅ ꯌꯦꯜꯍꯧꯃꯤ ꯃꯤꯇꯩ ꯃꯩꯇꯩ ꯃꯨꯠꯈꯤꯕ ꯌꯥꯅ ꯂꯩꯔꯤꯕꯅꯤ꯫ ꯃꯅꯤꯄꯨꯔ ꯂꯩꯉꯥꯛꯅ ꯃꯇꯝ ꯆꯥꯔꯤꯉꯩꯗ ST ꯗꯤꯃꯥꯟ ꯑꯁꯤꯒꯤ ꯔꯤꯄꯣꯔꯠ ꯏꯟꯗꯤꯌꯥ ꯂꯩꯉꯥꯛꯇ ꯊꯥꯕꯤꯌꯨ ꯍꯥꯏꯅꯁꯨ ꯈꯪꯍꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯚꯛꯇ ꯆꯔꯟ ꯗꯥꯁꯅ ꯀꯪꯒ꯭ꯔꯦꯁꯀꯤ MLA, X MLA ꯑꯃꯗꯤ ꯏꯟꯇꯦꯟꯗꯤꯡ ꯀꯦꯟꯗꯤꯗꯦꯠꯁꯤꯡ ꯑꯃꯃꯝꯇ ꯎꯅꯗꯨꯅ ꯋꯥꯔꯤ ꯁꯥꯟꯅꯈ꯭ꯔꯦ꯫ ꯀꯪꯒ꯭ꯔꯦꯁ ꯄꯥꯔꯇꯤ ꯃꯅꯨꯡꯗ ꯂꯩꯔꯝꯕ ꯆꯔꯥꯡꯅꯕ ꯄꯨꯝꯅꯃꯛ ꯍꯧꯖꯤꯛꯇꯤ ꯂꯥꯛꯁꯤꯟꯕ ꯉꯝꯗꯨꯅ ꯑꯃꯠꯇ ꯑꯣꯏꯕ ꯉꯝꯔꯦ꯫ ꯆꯔꯟ ꯗꯥꯁ ꯍꯧꯖꯤꯛ ꯃꯅꯤꯄꯨꯔ ꯈꯣꯡꯆꯠꯇ ꯏꯝꯐꯥꯜꯗ ꯂꯩꯔꯤꯕ AICCꯒꯤ ꯃꯅꯤꯄꯨꯔ ꯏꯟꯆꯥꯔꯖ ꯚꯛꯇ ꯆꯔꯟ ꯗꯥꯁꯅ ꯉꯁꯤ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦ ꯍꯣꯇꯦꯜꯗ ꯀꯪꯒ꯭ꯔꯦꯁꯀꯤ MLAꯁꯤꯡ, ꯑꯦꯛꯁ MLAꯁꯤꯡ ꯑꯃꯗꯤ ꯏꯟꯇꯦꯟꯗꯤꯡ ꯀꯦꯟꯗꯤꯗꯦꯠꯁꯤꯡ ꯌꯥꯎꯅ ꯑꯃꯃꯝꯇꯪ ꯑꯣꯏꯅ ꯎꯅꯗꯨꯅ ꯏꯪ 2022ꯒꯤ ꯑꯉꯟꯕ ꯁꯔꯨꯛꯇ ꯃꯅꯤꯄꯨꯔꯒꯤ ꯑꯣꯏꯅ ꯄꯥꯡꯊꯣꯛꯀꯗꯧꯔꯤꯕ ꯖꯦꯅꯔꯦꯜ ꯑꯦꯁꯦꯝꯕ꯭ꯂꯤ ꯏꯂꯦꯛꯁꯟꯒ ꯃꯔꯤ ꯂꯩꯅꯅ ꯋꯥꯔꯤ ꯁꯥꯟꯅꯈ꯭ꯔꯦ꯫ ꯂꯣꯏꯅꯅ ꯏꯪ 2022ꯒꯤ ꯑꯦꯁꯦꯝꯕ꯭ꯂꯤ ꯏꯂꯦꯛꯁꯟ ꯑꯁꯤ ꯃꯥꯏ ꯄꯥꯛꯅꯕꯒꯤꯗꯃꯛꯇ ꯀꯪꯒ꯭ꯔꯦꯁꯀꯤ ꯑꯣꯏꯅ ꯁꯦꯝ ꯁꯥꯕ ꯂꯣꯏꯔꯦ, ꯄꯥꯏꯈꯠꯄ ꯌꯥꯕ ꯊꯕꯛꯁꯤꯡ ꯄꯥꯏꯈꯠꯂꯦ, ꯃꯤꯈꯜ ꯑꯁꯤꯗ ꯀꯪꯒ꯭ꯔꯦꯁꯅ ꯁꯣꯏꯗꯅ ꯁꯛꯇꯤ ꯄꯥꯏꯔꯒꯅꯤ ꯍꯥꯏꯅ ꯐꯣꯡꯗꯣꯛꯈ꯭ꯔꯦ꯫ ꯉꯁꯤ ꯍꯣꯇꯦꯜ ꯀ꯭ꯂꯥꯁꯤꯛ ꯒ꯭ꯔꯥꯟꯗꯦꯗ ꯚꯛꯇ ꯆꯔꯟ ꯗꯥꯁꯅ ꯄꯥꯎꯃꯤꯁꯤꯡꯗ ꯐꯣꯡꯗꯣꯛꯈꯤꯕꯗꯤ, ꯀꯪꯒ꯭ꯔꯦꯁ ꯄꯥꯔꯇꯤꯒꯤ ꯃꯅꯨꯡꯗ ꯆꯔꯥꯡꯅꯕ ꯑꯃꯠꯇ ꯂꯩꯇꯦ꯫ ꯄꯥꯔꯇꯤꯒꯤ ꯇꯣꯉꯥꯟ ꯇꯣꯉꯥꯟꯕ ꯂꯦꯚꯦꯜꯗ ꯋꯥꯔꯤ ꯁꯥꯟꯅꯔꯦ꯫ MLA ꯀꯌꯥ ꯃꯁꯥꯒꯤ ꯑꯅꯥꯕ ꯌꯥꯎꯕ ꯑꯃꯗꯤ ꯍꯛꯊꯦꯡꯅꯅ ꯎꯅꯕ ꯐꯪꯗꯕꯁꯤꯡ ꯇꯦꯂꯤꯐꯣꯟꯒꯤ ꯈꯨꯠꯊꯥꯡꯗ ꯄꯥꯎ ꯐꯥꯎꯅꯗꯨꯅ ꯋꯥꯔꯤ ꯁꯥꯟꯅꯔꯦ꯫ ꯃꯗꯨꯅ ꯀꯪꯒ꯭ꯔꯦꯁ ꯃꯅꯨꯡꯒꯤ ꯑꯣꯏꯅ ꯆꯔꯥꯡꯅꯕ ꯑꯃꯠꯇ ꯂꯩꯇꯦ ꯍꯥꯏꯈꯤ꯫ ꯄꯥꯎꯃꯤꯁꯤꯡꯅ ꯋꯥꯍꯪꯒꯤ ꯄꯥꯎꯈꯨꯝ ꯄꯤꯔꯗꯨꯅ ꯃꯍꯥꯛꯅ ꯐꯣꯡꯗꯣꯔꯛꯈꯤꯕꯗꯤ, MPCCꯒꯤ ꯄ꯭ꯔꯁꯤꯗꯦꯟꯠ ꯒꯣꯕꯤꯟꯗꯥꯁ ꯀꯣꯟꯊꯧꯖꯝꯅ ꯐꯝ ꯑꯁꯤꯗꯒꯤ ꯔꯤꯖꯥꯏꯟ ꯇꯧꯈ꯭ꯔꯕꯅꯤꯅ ꯑꯊꯨꯕ ꯃꯇꯝꯗ ꯑꯅꯧꯕ ꯄ꯭ꯔꯁꯤꯗꯦꯟꯠ ꯑꯃ ꯈꯜꯂꯒ ꯊꯨꯅ ꯂꯥꯎꯊꯣꯛꯂꯒꯅꯤ꯫ ꯍꯧꯖꯤꯛꯀꯤ ꯑꯣꯏꯅ ꯒꯣꯕꯤꯟꯗꯥꯁ ꯀꯣꯟꯊꯧꯖꯝ MPCCꯗꯒꯤ ꯇꯣꯛꯄ ꯂꯩꯇ꯭ꯔꯤ꯫ ꯃꯥ ꯎꯅꯕ ꯐꯪꯗꯕꯗꯒꯤ ꯋꯥꯔꯤ ꯁꯥꯟꯅꯗ꯭ꯔꯤ꯫ ꯏꯪ 2022ꯗ ꯄꯥꯡꯊꯣꯛꯀꯗꯧꯔꯤꯕ ꯃꯤꯈꯜ ꯑꯁꯤꯗ ꯃꯥꯏ ꯄꯥꯛꯅꯕ ꯑꯃꯗꯤ ꯀꯪꯒ꯭ꯔꯦꯁꯅ ꯁꯥꯁꯟ ꯄꯥꯏꯅꯕ ꯂꯧꯈꯠꯄ ꯌꯥꯕ ꯊꯕꯛ ꯂꯧꯈꯠꯂꯦ꯫ ꯄꯥꯎꯃꯤꯁꯤꯡꯅ ꯒꯣꯕꯤꯟꯗꯥꯁ ꯀꯣꯟꯊꯧꯖꯝ ꯑꯁꯤ MPPCꯒꯤ ꯄ꯭ꯔꯁꯤꯗꯦꯟꯠ ꯑꯣꯏꯅ ꯂꯧꯁꯤꯜꯂꯒꯗ꯭ꯔꯥ ꯍꯥꯏꯅ ꯋꯥꯍꯪꯒꯤ ꯄꯥꯎꯈꯨꯝ ꯄꯤꯔꯗꯨꯅ ꯚꯛꯇ ꯆꯔꯟ ꯗꯥꯁꯅ ꯐꯣꯡꯗꯣꯛꯈꯤꯕꯗꯤ, ꯍꯧꯖꯤꯛ ꯐꯥꯎꯕ ꯒꯣꯕꯤꯟꯗꯥꯁꯀ ꯃꯍꯥꯛꯀ ꯄꯥꯎ ꯐꯥꯎꯅꯕ ꯉꯝꯗꯨꯅ ꯂꯩꯔꯤ꯫ ꯃꯔꯝ ꯑꯗꯨꯅ ꯋꯥꯍꯪ ꯑꯗꯨꯒꯤ ꯑꯁꯦꯡꯕ ꯄꯥꯎꯈꯨꯝ ꯄꯤꯕ ꯉꯝꯂꯣꯏ꯫ ꯀꯪꯒ꯭ꯔꯦꯁꯀꯤ MLA ꯖꯣꯏꯀꯤꯁꯟ ꯉꯁꯤ ꯇꯦꯂꯤꯐꯣꯟꯗ ꯃꯍꯥꯛꯀ ꯋꯥꯔꯤ ꯁꯥꯟꯅꯔꯦ, ꯉꯁꯤ ꯁꯣꯏꯗꯅ ꯎꯅꯔꯒꯅꯤ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯅ, ꯁꯤꯂꯣꯡ ꯃꯤꯐꯝꯒꯤꯗꯃꯛꯇ ꯆꯤꯐ ꯃꯤꯅꯤꯁꯇꯔ, ꯆꯤꯐ ꯁꯦꯀ꯭ꯔꯦꯇꯔꯤ ꯑꯃꯗꯤ DGP ꯉꯁꯤ ꯏꯝꯐꯥꯜ ꯊꯥꯗꯣꯛꯈ꯭ꯔꯦ꯫ ꯍꯌꯦꯡ ꯖꯨꯂꯥꯏ ꯇꯥꯡ 24ꯗꯒꯤꯅ 25ꯗ ꯚꯥꯔꯠꯀꯤ ꯑꯋꯥꯡ ꯅꯣꯡꯄꯣꯛ ꯂꯝꯗꯝꯗ ꯂꯩꯔꯤꯕ ꯁ꯭ꯇꯦꯠꯁꯤꯡꯒꯤ ꯆꯤꯐ ꯃꯤꯅꯤꯁꯇꯔꯁꯤꯡ, ꯆꯤꯐ ꯁꯦꯀ꯭ꯔꯦꯇꯔꯤꯁꯤꯡ ꯑꯃꯗꯤ ꯗꯥꯏꯔꯦꯛꯇꯔ ꯖꯦꯅꯔꯦꯜ ꯑꯣꯐ ꯄꯨꯂꯤꯁꯁꯤꯡꯒꯤ ꯑꯣꯏꯕ ꯃꯤꯐꯝ ꯑꯃ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯦꯌꯔ ꯂꯧꯗꯨꯅ ꯄꯥꯡꯊꯣꯛꯀꯗꯧꯔꯤꯕ ꯑꯁꯤꯗ ꯁꯔꯨꯛ ꯌꯥꯔꯨꯅꯕꯒꯤꯗꯃꯛꯇ ꯃꯅꯤꯄꯨꯔꯒꯤ ꯆꯤꯐ ꯃꯤꯅꯤꯁꯇꯔ N Biren ꯉꯁꯤ ꯅꯨꯡꯊꯤꯜ ꯁꯤꯂꯣꯡꯒꯤꯗꯃꯛꯇ ꯏꯝꯐꯥꯜ ꯊꯥꯗꯣꯛꯈ꯭ꯔꯦ꯫ ꯂꯣꯏꯅꯅ ꯃꯅꯤꯄꯨꯔꯒꯤ chief secretary doctor Rajesh Kumar, director general of police, DGP, LM ꯈꯥꯎꯇꯩ, IPSꯁꯨ ꯁꯤꯂꯣꯡꯒꯤꯗꯃꯛꯇ ꯏꯝꯐꯥꯜ ꯊꯥꯗꯣꯛꯈ꯭ꯔꯦ ꯍꯥꯏꯅ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯖꯔꯅꯦꯂꯤꯁ ꯀꯤꯁꯣꯔꯆꯟꯗ꯭ꯔ ꯉꯁꯤ ꯖꯦꯜꯗꯒꯤ ꯊꯥꯗꯣꯔꯛꯈ꯭ꯔꯦ꯫ ꯁꯣꯁꯤꯌꯦꯜ ꯃꯤꯗꯤꯌꯥꯒꯤ ꯐꯦꯁꯕꯨꯛꯀꯤ ꯄꯦꯖꯇ ꯋꯥꯍꯩ ꯈꯔ ꯄꯣꯁ ꯇꯧꯔꯨꯏ ꯍꯥꯏꯕꯒꯤ ꯃꯔꯥꯜꯗ ꯏꯝꯐꯥꯜ ꯄꯨꯂꯤꯁ ꯁ꯭ꯇꯦꯁꯟꯅ ꯂꯧꯈꯠꯂꯛꯄ ꯀꯦꯁꯀ ꯃꯔꯤ ꯂꯩꯅꯅ ꯍꯧꯈꯤꯕ ꯃꯦ 13ꯗꯒꯤ ꯏꯝꯐꯥꯜ ꯄꯨꯂꯤꯁ ꯁ꯭ꯇꯦꯁꯟꯅ ꯂꯧꯈꯠꯄ ꯀꯦꯁ ꯑꯃꯒꯤ ꯃꯇꯨꯡ ꯏꯟꯅ ꯐꯥꯔꯒ ꯄꯨꯂꯤꯁ ꯀꯁꯇꯗꯤꯗ ꯔꯤꯃꯥꯟ ꯂꯧꯊꯔꯕ ꯃꯇꯨꯡꯗ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯃꯦ 17, ꯏꯪ 2021ꯗ ꯕꯦꯜ ꯄꯤꯈꯤꯕ ꯅꯨꯃꯤꯠꯇꯨꯃꯛꯇꯗ ꯗꯤꯁꯇ꯭ꯔꯤꯛ ꯑꯁꯤꯒꯤ ꯃꯦꯖꯤꯁꯇ꯭ꯔꯦꯠꯅ ꯊꯣꯛꯈꯤꯕ ꯑꯣꯔꯗꯔ ꯑꯃꯅ ꯅꯦꯁꯅꯦꯜ ꯁꯦꯀ꯭ꯌꯨꯔꯤꯇꯤ ꯑꯦꯛ, NSAꯗ ꯗꯤꯇꯦꯟ ꯇꯧꯗꯨꯅ ꯁꯖꯤꯋꯥ ꯁꯦꯟꯇ꯭ꯔꯦꯜ ꯖꯦꯜꯗ ꯊꯝꯂꯛꯈꯤꯕ ꯏꯝꯐꯥꯜꯒꯤ ꯀꯩꯁꯥꯝꯊꯣꯡ ꯃꯣꯏꯔꯥꯡ ꯅꯤꯡꯊꯧ ꯂꯩꯔꯛꯇꯒꯤ ꯂꯩꯈꯤꯗ꯭ꯔꯕ ꯋꯥꯡꯈꯦꯝ ꯕꯤꯔꯦꯟꯗ꯭ꯔꯣꯒꯤ ꯃꯆꯥꯅꯨꯄꯥ ꯋꯥꯡꯊꯣꯏ ꯑꯦꯂꯤꯌꯥꯁ ꯀꯤꯁꯣꯔꯆꯟꯗ꯭ꯔ, ꯆꯍꯤ 41, ꯃꯅꯤꯄꯨꯔ ꯍꯥꯏ ꯀꯣꯔꯠꯀꯤ ꯑꯣꯔꯗꯔ ꯑꯃꯒꯤ ꯃꯇꯨꯡ ꯏꯟꯅ ꯉꯁꯤ ꯅꯨꯃꯤꯗꯥꯡ ꯋꯥꯏꯔꯝ ꯄꯨꯡ 4 ꯈꯔ ꯍꯦꯜꯂꯛꯄꯗ ꯏꯝꯐꯥꯜ ꯁꯖꯤꯋꯥ ꯖꯦꯜꯗꯒꯤ ꯊꯥꯗꯣꯛꯈ꯭ꯔꯦ꯫ ꯄꯟꯕ ꯌꯥꯕꯗꯤ, ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯃꯦ 17, ꯏꯪ 2021ꯗ ꯊꯣꯛꯈꯤꯕ ꯑꯣꯔꯗꯔ ꯑꯃꯅ ꯀꯤꯁꯣꯔꯆꯟꯗ꯭ꯔꯕꯨ NSAꯗ ꯍꯧꯖꯤꯛ ꯐꯥꯎꯕ ꯗꯤꯇꯦꯟ ꯇꯧꯗꯨꯅ ꯖꯦꯜꯗ ꯊꯝꯖꯤꯜꯂꯤꯕ ꯑꯁꯤꯕꯨ ꯆꯦꯂꯦꯟꯖ ꯇꯧꯗꯨꯅ ꯀꯤꯁꯣꯔꯆꯟꯗ꯭ꯔꯒꯤ ꯂꯣꯏꯅꯕꯤ ꯔꯟꯖꯤꯇꯥꯅ ꯄꯤꯇꯤꯁꯅꯔ ꯑꯣꯏꯗꯨꯅ ꯁ꯭ꯇꯦꯠ ꯑꯣꯐ ꯃꯅꯤꯄꯨꯔ ꯑꯃꯁꯨꯡ ꯑꯇꯣꯞꯄ ꯑꯣꯐꯤꯁꯤꯌꯦꯜ ꯑꯃꯒꯤ ꯃꯊꯛꯇ ꯐꯥꯏꯜ ꯇꯧꯔꯛꯈꯤꯕꯅꯤ꯫ ꯀꯦꯁ ꯑꯁꯤꯒꯤ ꯃꯇꯥꯡꯗ ꯃꯅꯤꯄꯨꯔ ꯍꯥꯏ ꯀꯣꯔꯠꯀꯤ ꯆꯤꯐ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯈ꯭ꯋꯥꯏꯔꯥꯛꯄꯝ ꯅꯣꯕꯤꯟꯒꯤ ꯗꯤꯕꯤꯖꯟ ꯕꯦꯟꯆꯅ ꯁꯨꯞꯅꯇꯒꯤ ꯀ꯭ꯔꯤꯃꯤꯅꯦꯜ ꯄꯤꯇꯤꯁꯟ ꯑꯁꯤ ꯈꯛꯇꯃꯛ ꯂꯧꯈꯠꯇꯨꯅ ꯈꯟꯅꯅꯕ ꯂꯤꯁ ꯇꯧꯈꯤꯕꯅꯤ꯫ ꯃꯁꯤꯒꯤ ꯃꯇꯨꯡꯗ ꯀꯣꯔꯠ ꯑꯁꯤꯅ ꯈꯟꯅꯔꯕ ꯃꯇꯨꯡꯗ ꯖꯔꯅꯦꯂꯤꯁ ꯀꯤꯁꯣꯔꯆꯟꯗ꯭ꯔꯕꯨ ꯖꯦꯜꯗꯒꯤ ꯊꯥꯗꯣꯛꯅꯕ ꯔꯥꯏ ꯄꯤꯈꯤꯕꯗꯒꯤ ꯖꯦꯜꯗꯒꯤ ꯊꯥꯗꯣꯛꯈꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯇꯦꯟꯇꯛꯅ ꯑꯇꯣꯞꯄ ꯄꯥꯎ ꯑꯃꯅ, NSCN-IMꯒꯤ ꯀꯥꯗꯔ ꯑꯍꯨꯝ, KAꯒꯤ ꯀꯥꯗꯔ ꯑꯃ ꯈꯨꯠꯂꯥꯏꯒ ꯀꯣꯟꯅꯅ ꯑꯁꯥꯝꯒꯤ ꯃꯐꯝ ꯑꯅꯤꯗꯒꯤ ꯑꯁꯥꯝ ꯔꯥꯏꯐꯜꯁꯅ ꯐꯥꯔꯦ ꯍꯥꯏꯔꯤ꯫ ꯑꯁꯥꯝ ꯄꯨꯂꯤꯁ ꯑꯃꯗꯤ ꯑꯁꯥꯝ ꯔꯥꯏꯐꯜꯁꯀꯤ ꯀꯝꯕꯥꯏꯟ ꯐꯣꯔꯁ ꯑꯃꯅ ꯉꯔꯥꯡ ꯑꯁꯥꯝ ꯑꯃꯗꯤ ꯅꯥꯒꯥꯂꯦꯟ ꯑꯅꯤ ꯂꯣꯟꯅꯕ ꯑꯁꯥꯝꯒꯤ ꯉꯝꯈꯩ ꯃꯅꯨꯡꯗ NSCN-IMꯒꯤ ꯀꯥꯗꯔ ꯈꯔ ꯂꯩꯔꯦ ꯍꯥꯏꯕꯒꯤ ꯄꯥꯎ ꯐꯪꯕꯗꯒꯤ ꯑꯣꯄꯔꯦꯁꯟ ꯆꯠꯊꯕ ꯃꯇꯝꯗ ꯑꯁꯥꯝꯒꯤ ꯆꯔꯥꯏꯗꯤꯑꯣ ꯗꯤꯁꯇ꯭ꯔꯤꯛꯇꯒꯤ IMꯒꯤ ꯀꯥꯗꯔ ꯑꯍꯨꯝ ꯈꯨꯠꯂꯥꯏꯒ ꯀꯣꯟꯅꯅ ꯐꯥꯔꯦ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯖꯤꯂꯥ ꯄꯔꯤꯁꯗ ꯃꯦꯝꯕꯔ ꯁꯦꯔꯝ ꯅꯤꯀꯦꯟꯕꯨ ꯂꯥꯟꯅ ꯎꯍꯟꯅꯅꯕ ꯍꯣꯠꯅꯕ ꯌꯥꯝꯅ ꯍꯛꯁꯤꯟꯅ ꯂꯧꯏ, TKDC꯫ ꯍꯧꯈꯤꯕ ꯖꯨꯂꯥꯏ 18 ꯎꯆꯦꯛꯀꯣꯟ ꯆꯣꯡꯕꯤꯗ ꯊꯣꯛꯈꯤꯕ ꯊꯧꯗꯣꯛ ꯑꯃꯒꯤ ꯃꯇꯥꯡꯗ ꯎꯆꯦꯛꯀꯣꯟ ꯅꯣꯡꯆꯨꯞ ꯖꯤꯂꯥ ꯄꯔꯤꯁꯗ ꯃꯦꯝꯕꯔ ꯑꯣꯏꯔꯤꯕ ꯁꯦꯔꯝ ꯅꯤꯀꯦꯟꯕꯨ ꯂꯥꯟꯅ ꯎꯍꯟꯅꯅꯕ ꯄ꯭ꯔꯣꯄꯥꯒꯟꯗꯥ ꯑꯃ ꯇꯧꯔꯛꯂꯤꯕꯁꯤꯗ ꯇꯣꯔꯕꯥꯟ ꯈꯦꯇ꯭ꯔꯤ ꯂꯩꯀꯥꯏ ꯗꯤꯕꯂꯞꯃꯦꯟ ꯀꯃꯤꯇꯤ, TKDCꯅ ꯌꯥꯝꯅ ꯍꯛꯁꯤꯟꯅ ꯂꯧꯕꯒ ꯂꯣꯏꯅꯅ ꯑꯆꯨꯝꯕ ꯋꯥꯐꯝ ꯂꯣꯠꯁꯤꯟꯗꯨꯅ ꯊꯝꯂꯒ ꯑꯔꯥꯟꯕ ꯋꯥꯔꯣꯜ ꯀꯌꯥ ꯊꯥꯗꯣꯛꯂꯤꯕ ꯅꯣꯡꯊꯣꯝꯕꯝ ꯁꯅꯥꯍꯜ ꯑꯦꯂꯥꯏꯁ ꯀꯣꯅꯨꯡꯖꯥꯎ ꯑꯃꯗꯤ KSH ꯕ꯭ꯔꯗꯔꯖꯤꯠꯀꯤ ꯃꯐꯝꯗ ꯃꯈꯥꯒꯤ ꯋꯥꯔꯣꯜ ꯈꯔ ꯊꯝꯂꯛꯂꯤ꯫ ꯅꯨꯃꯤꯠ ꯈꯔꯅꯤꯒꯤ ꯃꯃꯥꯡꯗ ꯎꯆꯦꯛꯀꯣꯟ ꯆꯣꯡꯕꯤꯗꯒꯤ ꯅꯣꯡꯊꯣꯝꯕꯝ ꯁꯅꯥꯍꯜ ꯑꯦꯂꯥꯏꯁ ꯀꯣꯅꯨꯡꯖꯥꯎ ꯑꯄꯣꯛꯄ N Gokul ꯑꯃꯗꯤ ꯇꯝꯄꯥꯛꯂꯩꯃ ꯍꯥꯏꯔꯤꯕ ꯅꯨꯄꯥ ꯃꯆꯥ ꯑꯁꯤꯅ ꯁꯤꯡꯖꯃꯩ ꯃꯣꯟꯈꯥꯡ ꯂꯝꯕꯤꯒꯤ ꯌꯨꯝ ꯑꯃꯗ ꯂꯥꯛꯂꯒ ꯏꯝꯐꯥꯜ ꯏꯁ ꯖꯤꯂꯥ ꯄꯔꯤꯁꯗ ꯃꯦꯝꯕꯔ ꯑꯣꯏꯔꯤꯕ ꯁꯦꯔꯝ ꯅꯤꯀꯦꯟꯒꯤ ꯃꯔꯝꯗ ꯑꯔꯥꯟꯕ ꯑꯃꯗꯤ ꯏꯖꯠ ꯁꯣꯛꯄ ꯌꯥꯕ ꯋꯥꯈꯜ ꯈꯔ ꯍꯥꯏꯔꯝꯃꯤ ꯍꯥꯏꯔꯤ꯫ ꯋꯥꯐꯝ ꯑꯗꯨꯗꯤ ꯁꯦꯔꯝ ꯅꯤꯀꯦꯟ ꯍꯥꯏꯔꯤꯕ ꯅꯨꯄꯥ ꯑꯁꯤ ꯃꯁꯥꯒꯤ ꯃꯆꯥ ꯐꯥꯎꯕ ꯃꯄꯥꯟꯗ ꯄꯨꯔꯒ ꯍꯥꯠꯇꯣꯛꯄ ꯃꯤꯁꯛꯅꯤ ꯍꯥꯏꯕꯁꯤꯅꯤ꯫ ꯍꯥꯏꯔꯤꯕ ꯃꯤꯒꯤ ꯊꯃꯣꯏ ꯁꯣꯛꯄ ꯌꯥꯕ ꯋꯥꯐꯝ ꯑꯁꯤ ꯁꯅꯥꯍꯜꯅ ꯍꯥꯏꯔꯝꯃꯤ ꯍꯥꯏꯕ ꯇꯥꯕꯗꯒꯤ ꯁꯦꯔꯝ ꯅꯤꯀꯦꯅ ꯁꯅꯥꯍꯜ ꯃꯁꯥꯗ ꯐꯣꯟ ꯇꯧꯔꯒ ꯀꯗꯥꯏꯗꯒꯤ ꯀꯔꯝꯅ ꯍꯥꯏꯕ ꯋꯥꯐꯝꯅꯣ ꯍꯥꯏꯗꯨꯅ ꯍꯪꯕꯅꯤ꯫ ꯃꯗꯨꯗ ꯁꯅꯥꯍꯜꯗ ꯃꯤ ꯑꯃꯅ ꯍꯥꯏꯔꯛꯄꯅꯤ ꯍꯥꯏꯅ ꯈꯨꯝꯂꯛꯄꯅꯤ꯫ ꯑꯗꯨ ꯑꯣꯏꯔꯕꯗꯤ ꯅꯍꯥꯛꯅ ꯅꯁꯥ ꯃꯣꯟꯈꯥꯡ ꯂꯝꯕꯤꯗ ꯂꯩꯕ ꯃꯃꯥꯒꯤ ꯌꯨꯝꯗ ꯂꯥꯛꯂꯒ ꯀꯅꯥꯅ ꯀꯔꯝꯅ ꯍꯥꯏꯔꯤꯕꯅꯣ ꯍꯥꯏꯕꯗꯨ ꯁꯦꯡꯗꯣꯛꯅꯕ ꯍꯥꯏꯈꯤ꯫ ꯃꯍꯥꯛ ꯃꯁꯥꯅ ꯂꯥꯛꯀꯦ ꯍꯥꯏꯔꯒ ꯀꯥꯔꯐ꯭ꯌꯨ ꯂꯩꯕꯅ ꯂꯥꯛꯄ ꯈꯨꯗꯣꯡ ꯆꯥꯗꯦ ꯍꯥꯏꯕꯗꯒꯤ ꯅꯤꯀꯦꯟꯒꯤ ꯒꯥꯔꯤ ꯁ꯭ꯀꯣꯔꯄꯤꯌꯣ ꯑꯗꯨꯗ ꯃꯍꯥꯛꯄꯨ ꯂꯧꯅꯕ ꯊꯥꯈꯤꯕꯅꯤ꯫ NK ꯅꯔꯦꯁ ꯑꯃꯗꯤ ꯊꯣꯛꯆꯣꯝ ꯃꯅꯤꯆꯟꯗ꯭ꯔ ꯍꯥꯏꯔꯤꯕ ꯃꯤꯑꯣꯏ ꯑꯅꯤ ꯑꯁꯤ ꯁꯅꯥꯍꯜꯕꯨ ꯂꯧꯔꯨꯅꯕ ꯊꯥꯈꯤꯕꯅꯤ꯫ ꯃꯈꯣꯏꯅ ꯁꯅꯥꯍꯜꯒꯤ ꯃꯌꯨꯝ ꯌꯧꯔꯕ ꯃꯇꯝꯗ ꯃꯍꯥꯛ ꯂꯦꯇ꯭ꯔꯤꯟꯗ ꯆꯪꯈꯤ ꯍꯥꯏꯗꯨꯅ ꯁꯨꯃꯥꯡꯗ ꯉꯥꯏꯗꯨꯅ ꯂꯩꯍꯟꯈꯤ꯫ ꯆꯩꯔꯛ ꯑꯁꯤꯗ ꯁꯪꯂꯥꯛꯄꯝ ꯄ꯭ꯔꯦꯁꯣꯖꯤꯠ ꯍꯥꯏꯔꯤꯕ ꯈꯣꯡꯃꯟꯗꯒꯤ ꯅꯨꯄꯥ ꯑꯁꯤ ꯃꯤ ꯈꯔꯒ ꯂꯣꯏꯅꯅ ꯁꯅꯥꯍꯜꯒꯤ ꯌꯨꯝꯗ ꯂꯥꯛꯈꯤ꯫ ꯄ꯭ꯔꯦꯁꯣꯖꯤꯠꯅ ꯁꯅꯥꯍꯜꯒꯤ ꯃꯌꯨꯝꯗ ꯆꯪꯈꯤ ꯑꯃꯗꯤ ꯃꯍꯥꯛꯀ ꯂꯥꯛꯃꯤꯟꯅꯕ ꯃꯤꯁꯤꯡ ꯑꯗꯨꯅ ꯒꯦꯠꯇ ꯂꯩꯍꯧꯈꯤ꯫ ꯃꯤꯁꯤꯡꯒꯤ ꯑꯗꯨꯒꯤ ꯃꯔꯛꯇꯒꯤ ꯀꯣꯡꯕꯗꯒꯤ KSH ꯚꯗ꯭ꯔꯖꯤꯠ ꯀꯧꯕ ꯅꯨꯄꯥ ꯑꯁꯤꯅ NK ꯅꯔꯦꯁꯀꯤ ꯃꯅꯥꯛꯇ ꯆꯪꯂꯛꯂꯒ ꯑꯀꯟꯕ ꯋꯥꯍꯩ ꯁꯤꯖꯤꯟꯅꯗꯨꯅ ꯈꯠꯅꯕ ꯍꯧꯈꯤ꯫ ꯈꯣꯡꯃꯟꯗꯒꯤ ꯍꯤꯖꯝ ꯏꯃꯣꯆꯥ, ꯁꯣꯏꯕꯝ ꯁꯟꯖꯤꯠ ꯑꯃꯗꯤ ꯀꯣꯡꯕꯗꯒꯤ KSH ꯚꯗ꯭ꯔꯖꯤꯠ ꯃꯈꯣꯏꯁꯤꯡ ꯑꯗꯨꯅ ꯅꯔꯦꯁꯄꯨ ꯃꯈꯣꯏꯒꯤ ꯒꯥꯔꯤꯗ ꯅꯝꯗꯨꯅ ꯀꯥꯈꯠꯅꯕ ꯍꯣꯠꯅꯈꯤ꯫ ꯂꯧꯕꯨꯛꯇ ꯄꯨꯔꯒ ꯋꯥꯔꯛꯀꯅꯤ ꯍꯥꯏꯕ ꯋꯥꯍꯩꯁꯤꯡ ꯑꯁꯤ ꯍꯥꯏꯈꯤ ꯑꯃꯗꯤ ꯚꯗ꯭ꯔꯖꯤꯠꯅ ꯅꯔꯦꯁꯄꯨ ꯉꯥꯛꯊꯤ ꯆꯞꯇꯨꯅ ꯄꯨꯈꯤ ꯍꯥꯏꯅꯁꯨ ꯄꯜꯂꯤ꯫ ꯄꯥꯎꯁꯤ ꯂꯣꯏꯁꯤꯜꯂꯛꯄ ꯑꯣꯏꯅ ꯉꯁꯤ ꯃꯅꯤꯄꯨꯔꯒꯤ ꯀꯣꯚꯤꯗ-19 ꯑꯞꯗꯦꯠ ꯃꯌꯥꯝꯗ ꯊꯝꯖꯔꯝꯒꯦ꯫ ꯍꯧꯈꯤꯕ ꯄꯨꯡ 24 ꯑꯁꯤꯗ ꯁ꯭ꯇꯦꯠ ꯑꯁꯤꯗ ꯃꯤꯑꯣꯏ 1284 ꯅꯧꯅ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯍꯥꯏꯔꯤꯕ ꯃꯤꯑꯣꯏꯁꯤꯡꯁꯤ ꯕꯤꯁꯅꯨꯄꯨꯔꯗꯒꯤ 117, ꯆꯥꯟꯗꯦꯜꯗꯒꯤ 51, ꯆꯨꯔꯆꯥꯟꯄꯨꯔꯗꯒꯤ 140, ꯏꯝꯐꯥꯜ ꯏꯁꯇꯒꯤ 310, ꯏꯝꯐꯥꯜ ꯋꯦꯁꯇꯒꯤ 381, ꯖꯤꯔꯤꯕꯥꯝꯗꯒꯤ ꯃꯉꯥ, ꯀꯛꯆꯤꯡꯗꯒꯤ 85, ꯀꯥꯡꯄꯣꯛꯄꯤꯗꯒꯤ ꯃꯥꯄꯟ, ꯅꯣꯅꯦꯗꯒꯤ ꯅꯤꯄꯥꯟ, ꯁꯦꯅꯥꯄꯇꯤꯗꯒꯤ 18, ꯇꯃꯦꯡꯂꯣꯡꯗꯒꯤ 34, ꯇꯦꯡꯅꯧꯄꯥꯜꯗꯒꯤ 17, ꯊꯧꯕꯥꯜꯗꯒꯤ 95, ꯎꯈ꯭ꯔꯨꯜꯗꯒꯤ 14ꯅꯤ꯫ ꯑꯗꯨꯒ ꯍꯥꯏꯔꯤꯕ ꯄꯨꯡꯐꯝ ꯑꯁꯤꯗ ꯃꯤꯑꯣꯏ 15 ꯀꯣꯚꯤꯗ-19 ꯄꯣꯖꯤꯇꯤꯚ ꯑꯣꯏꯗꯨꯅ ꯂꯩꯈꯤꯗ꯭ꯔꯦ꯫ ꯑꯗꯨꯒ ꯑꯄꯨꯟꯕ ꯑꯣꯏꯅ ꯂꯩꯈꯤꯗꯕ ꯃꯤꯑꯣꯏ ꯃꯁꯤꯡꯁꯤ 1451ꯅꯤ꯫ ꯍꯥꯏꯔꯤꯕ ꯃꯤꯑꯣꯏꯁꯤꯡꯁꯤ ꯕꯤꯁꯅꯨꯄꯨꯔꯗꯒꯤ ꯑꯍꯨꯝ, ꯆꯨꯔꯆꯥꯟꯄꯨꯔꯗꯒꯤ ꯑꯃ, ꯏꯝꯐꯥꯜ ꯏꯁꯇꯒꯤ ꯑꯅꯤ, ꯏꯝꯐꯥꯜ ꯋꯦꯁꯇꯒꯤ ꯇꯔꯦꯠ, ꯀꯥꯡꯄꯣꯛꯄꯤꯗꯒꯤ ꯑꯅꯤꯅꯤ꯫ ꯑꯗꯨꯒ ꯉꯁꯤ ꯑꯄꯨꯟꯕ ꯑꯣꯏꯅ ꯀꯣꯚꯤꯗ-19 ꯇꯦꯁ ꯇꯧꯈꯤꯕ ꯃꯤꯑꯣꯏ ꯃꯁꯤꯡꯁꯤ 6,836ꯅꯤ ꯍꯥꯏꯅꯁꯨ ꯀꯣꯚꯤꯗ-19 ꯑꯞꯗꯦꯠꯁꯤꯅ ꯄꯜꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯃꯇꯥꯡ ꯑꯁꯤꯗ ꯂꯣꯏꯁꯤꯟꯖꯔꯒꯦ꯫ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯉꯥꯛꯄꯤꯒꯅꯤ꯫ ꯑꯅꯧꯕ ꯏ-ꯄꯥꯎꯁꯤꯡ ꯑꯞꯗꯦꯠ ꯇꯧꯖꯔꯛꯀꯦ꯫ ꯃꯌꯥꯝ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯊꯝꯖꯔꯤ꯫ And thank you.